미리 꼼짝이 사더니네. 남 카더로 아이스네. 탕다 시대네. 남협이나 벌레버는데. ꯇꯧ ꯍꯧꯖꯤꯛꯇꯤ ꯑꯩ ꯏꯈꯥꯗ ꯅꯣꯏ ꯑꯅꯤ ꯂꯩꯔꯝꯃꯤꯅ ꯑꯩꯁꯨ ꯄꯣꯊꯥꯕ ꯌꯥꯔꯦ ꯀꯌꯥꯗ ꯅꯨꯡꯁꯤꯈ꯭ꯔꯕꯅꯣ ꯌꯦꯡꯉꯨꯅꯦ ꯑꯩ ꯏꯅꯥꯎꯁꯦ ꯑꯩꯁꯨ ꯏꯈꯥꯗ ꯏꯅꯥꯎꯍꯣꯏꯗꯣ ꯂꯩꯔꯕꯅꯤꯅ ꯄꯣꯊꯥꯕꯁꯦ ꯌꯥꯔ ꯄꯣꯠꯅꯤꯅꯦ ꯇꯧꯔꯤꯁꯦ ꯁꯛꯁꯤꯡꯁꯤꯒ ꯇꯧꯖꯟ ꯁꯥꯏꯁꯦ ꯌꯦꯡꯉꯨꯅꯦ ꯅꯨꯡꯉꯥꯏꯕꯗ ꯃꯣꯝ ꯄꯥꯝꯃꯤꯕ ꯊꯕꯛ ꯑꯃ ꯁꯨꯅꯤꯡꯗ꯭ꯔꯤꯕ ꯃꯧ ꯈꯛꯇ ꯂꯥꯛꯑꯦ ꯌꯦꯡꯅꯤꯡꯗꯕꯅ ꯂꯣꯏꯔꯦ ꯑꯩ ꯊꯕꯛꯇ꯭ꯔꯤꯃ ꯂꯩꯇꯩꯁꯦ ꯑꯁ ꯊꯕꯛ ꯑꯝꯇ ꯇꯧꯔꯨꯗ꯭ꯔꯤ ꯇꯩꯁꯦ ꯑꯩꯗꯤ ꯑꯁ ꯉꯥꯛꯇ ꯇꯨꯝꯃꯨꯈꯤꯒꯦꯗ ꯑꯩ ꯊꯕꯛꯀ ꯂꯣꯏꯔ ꯍꯧꯒꯠꯀꯦ ꯑꯉꯥꯡꯅꯦ ꯇꯧꯔꯤꯁꯤꯡꯁꯦ ꯍꯧꯖꯤꯛ ꯐꯥꯎꯕꯕꯨ ꯑꯃꯠꯇ ꯍꯧꯒꯠꯇꯦꯅꯦ ꯁꯦ ꯑꯍꯜ ꯑꯩꯅ ꯁꯦꯕꯥ ꯇꯧꯔ ꯂꯩꯔꯤ ꯉꯁꯥꯏꯗꯒꯤ ꯇꯥꯒꯦ ꯌꯥꯎꯅ ꯇꯥꯕꯅꯤ ꯏꯁ ꯏꯆꯦ ꯍꯟꯕꯨ ꯏꯅꯦꯄꯣꯛꯂꯣ ꯏꯅꯦꯄꯣꯛ ꯁꯥꯔꯒ ꯋꯥꯗ ꯌꯥꯝ ꯉꯥꯡꯕꯤꯔꯤꯗꯨꯕꯣ ꯏꯁ ꯑꯉꯥꯡ ꯉꯔꯥꯡꯒꯤ ꯉꯈꯥ ꯅꯣꯏ ꯂꯥꯛꯇ꯭ꯔꯤꯉꯩ ꯃꯇꯝꯗꯅꯦ ꯑꯩꯅ ꯇꯧꯕ ꯌꯥꯕ ꯃꯈꯩ ꯏꯃꯨꯡꯒꯤ ꯊꯕꯛꯁꯦ ꯇꯧꯔꯒ ꯂꯥꯛꯑꯕ ꯏꯆꯦ ꯍꯜꯗꯤ ꯃꯧꯅ ꯄꯤꯗ꯭ꯔꯕꯣ ꯋꯥꯏ ꯈꯛ ꯁꯤꯠꯄꯩꯔꯣ ꯏꯆꯦꯅ ꯉꯁꯥꯏꯗꯒꯤ ꯏꯁꯧꯁꯦ ꯁꯨꯛ ꯌꯥꯝ ꯂꯥꯡꯉꯤꯁꯤꯕꯣ ꯀꯩꯅꯣ ꯂꯩꯀꯥꯏ ꯃꯃꯥꯡꯁꯤꯗ ꯏꯀꯥꯏꯕꯕꯨ ꯈꯪꯗꯕ꯭ꯔꯣ ꯀꯩꯅꯣ ꯈꯪꯗꯦ ꯄꯤꯔꯛꯑꯣꯁꯦ ꯑꯩ ꯁꯤꯠꯄꯤꯔꯒꯦꯁꯦ ꯏꯁꯧ ꯌꯥꯝ ꯇꯥꯅꯤꯡꯗꯦ ꯄꯤꯔꯛꯑꯣ ꯁꯤꯠꯄꯤꯔꯒꯦ ꯏꯁꯧ ꯌꯥꯝ ꯇꯥꯅꯤꯡꯗꯦ ꯁꯤꯠꯄꯤꯔꯒꯦꯁꯦꯕꯣ ꯆꯠꯂꯣ ꯅꯁꯛꯇꯣ ꯌꯥꯝ ꯌꯦꯡꯅꯤꯡꯗꯦ ꯆꯥꯛꯇꯣ ꯊꯣꯡꯉꯨ ꯆꯠꯂꯣ ꯌꯥꯔꯦ ꯇꯣꯛꯆꯧꯅ ꯁꯦ ꯏꯅꯥꯎꯗꯤꯅꯦ ꯃꯔꯝ ꯃꯣꯛꯄꯅꯤ ꯏꯆꯦ ꯊꯕꯛ ꯆꯠꯀꯗꯕ ꯂꯩ ꯑꯗꯨꯅꯅꯦ ꯉꯁꯤꯗꯤ ꯏꯅꯥꯎꯗꯣ ꯆꯥꯛ ꯊꯣꯡꯊꯣꯛ ꯏꯆꯦ ꯑꯃꯨꯛ ꯀꯣꯟꯅ ꯊꯣꯡꯕꯤꯔꯒꯦ ꯑꯗꯨꯅꯅꯦ ꯏꯆꯦꯗꯣ ꯉꯁꯤ ꯏꯅꯗꯅ ꯂꯩꯔꯅꯨ ꯅꯇꯩ ꯊꯕꯛ ꯆꯠꯀꯅꯤ ꯍꯥꯏꯕꯅꯤ ꯑꯃ ꯊꯣꯡꯗꯕ ꯑꯃ ꯊꯣꯡꯈ꯭ꯔꯣꯀꯣ ꯁꯣꯏꯅꯤꯡꯗꯕꯤꯁꯦ ꯃꯥ ꯊꯣꯡꯕꯗꯤ ꯀꯩ ꯀꯥꯏꯔꯅꯤꯗ ꯂꯣꯛꯇꯥꯟꯗ ꯑꯗꯨꯝ ꯂꯩ ꯁꯛꯇꯥꯁꯤꯒ ꯀꯩꯅꯣ ꯁꯤꯅ ꯐꯦꯠꯀ ꯂꯥꯎꯔ ꯆꯪꯒꯤꯁꯤꯅ ꯁꯨꯝ ꯑꯩꯉꯣꯟꯗ ꯊꯪꯖꯜꯂꯤꯁꯦ ꯀꯔꯤꯒꯤꯅꯣ ꯃꯣꯏꯅꯤꯅ ꯁꯨꯝ ꯊꯣꯡ ꯍꯦꯛ ꯊꯣꯡꯉꯩꯅ ꯆꯠꯂꯦ ꯀ꯭ꯋꯥ ꯑꯗꯨꯝ ꯆꯥꯔꯨꯈꯤꯒꯦ ꯆꯥꯛꯀ ꯂꯣꯏꯅꯗ꯭ꯔꯤꯕ ꯇꯧꯔꯤꯁꯤꯅ ꯊꯕꯛ ꯆꯠꯀꯦꯅ ꯍꯥꯏꯔꯒ ꯇꯥꯔꯤꯕꯣ ꯑꯣ ꯇꯥꯔꯤꯕꯣ ꯑꯥꯎ ꯇꯥꯏꯌꯦ ꯑꯩꯈꯣꯏ ꯆꯥꯛꯀ ꯂꯣꯏꯈ꯭ꯔꯕꯣ ꯆꯥꯛꯇꯣ ꯑꯩꯅꯅꯦ ꯃꯧ ꯌꯥꯏꯃꯗ ꯁꯤꯟꯅꯈ꯭ꯔꯕꯅꯤꯅꯦ ꯑꯁ ꯊꯦꯡꯉꯦꯅꯦ ꯊꯕꯛ ꯆꯠꯀꯗꯕꯅꯤꯅ ꯑꯩ ꯘꯔꯤꯗꯨꯅ ꯀꯥꯏ ꯂꯩꯈ꯭ꯔꯦ ꯑꯩ ꯀꯥꯗ ꯂꯩꯔꯝꯒꯅꯤ ꯄꯨꯊꯣꯔꯛꯑꯒꯦ ꯑꯣꯏ ꯌꯥꯏꯃ ꯑꯇꯣꯝꯕꯤ ꯂꯣꯏꯁꯤꯜꯂꯣ ꯆꯥꯛꯀꯗꯕꯨ ꯂꯣꯏꯔꯕꯕ ꯀꯥꯏ ꯆꯠꯅꯈ꯭ꯔꯖꯥꯠꯅꯣ ꯇꯧꯔꯤꯁꯤꯕꯣ ꯂꯣꯏꯁꯤꯜꯂꯣ ꯆꯥꯛ ꯂꯣꯏꯁꯤꯜꯂꯣ ꯀꯩꯅꯣ ꯁꯤꯟꯅꯈꯤꯕꯅꯦ ꯑꯉꯥꯡꯈꯩꯗ ꯒꯥꯔꯤ ꯂꯩꯇꯦꯅꯦ ꯀꯥꯏ ꯊꯝꯃꯝꯒꯦ ꯅꯪꯕꯣ ꯎꯀꯨ ꯃꯊꯛꯇ ꯂꯩꯍꯧꯗ꯭ꯔꯣ ꯒꯥꯔꯤꯗꯣ ꯑꯦ ꯆꯥꯛꯀ ꯊꯣꯡꯗ꯭ꯔꯤꯕꯣ ꯍꯥꯏꯁꯦ ꯅꯪꯒꯤꯁꯦ ꯀꯩꯅꯣ ꯑꯩ ꯉꯁꯥꯏ ꯏꯅꯥꯎꯗ ꯁꯤꯟꯅꯔꯝꯃꯕꯅꯤ ꯀꯩꯅꯣ ꯀꯩꯅꯣ ꯍꯥꯏꯁꯤꯕꯣ ꯑꯩ ꯉꯁꯥꯏꯗꯩ ꯀꯧꯕ ꯈꯨꯝꯃꯛꯇꯦ ꯅꯪꯗꯤ ꯀꯥꯏ ꯆꯠꯂꯨꯏꯕ ꯑꯣ ꯑꯩꯒꯤ ꯅꯍꯥꯟ ꯁꯅꯥ ꯊꯝꯃꯝꯕꯗꯣ ꯍꯟꯒꯦꯅ ꯆꯪꯉꯨꯕꯅꯦ ꯑꯗꯨꯒ ꯁꯣꯔꯣꯛ ꯊꯣꯛꯏꯌꯦ ꯏꯁ ꯄꯩꯁꯥ ꯄꯥꯏꯕꯤꯅꯤꯅ ꯀꯔꯤꯅꯣ ꯁꯅꯥꯗꯣ ꯍꯟꯗꯕꯤ ꯑꯗꯨꯝ ꯂꯩꯔꯣ ꯍꯥꯏꯔꯤꯔꯣ ꯅꯣꯏ ꯆꯥꯛꯇꯨꯅ ꯂꯨꯕ꯭ꯔꯣ ꯏꯁ ꯏꯃꯥ ꯏꯕꯦꯝꯃ ꯌꯦꯡꯉꯨꯅꯦꯍꯦ ꯃꯋꯥꯁꯤꯅ ꯊꯕꯛ ꯆꯠꯅꯤ ꯍꯥꯏꯔꯗꯤ ꯆꯥꯛꯁꯤ ꯉꯟꯇꯥ ꯊꯣꯡꯉꯒ ꯂꯩꯕ ꯀꯩꯗꯧꯒꯦ ꯈꯪꯗꯦ ꯃꯁꯤꯗ ꯑꯝꯌꯥ ꯀꯥꯗꯤ ꯁꯨꯡꯌꯦꯡ ꯌꯦꯡꯅꯤꯡꯗꯦ ꯁꯤꯃ ꯀꯔꯤ ꯑꯉꯥꯡꯅꯣ ꯇꯧꯔꯤꯁꯤꯡꯁꯤꯕ ꯀꯩꯅꯣ ꯃꯣꯏ ꯍꯥꯏꯔꯝꯃꯤꯁꯤꯡꯁꯤꯕꯣ ꯑꯩꯅ ꯉꯁꯥꯏꯗ ꯁꯤꯟꯅꯔꯝꯃꯕꯅꯦ ꯑꯩꯁꯨ ꯊꯕꯛꯇꯣ ꯑꯇꯣꯞꯄ ꯇꯧꯔꯨꯕꯒꯤ ꯃꯧꯅꯦꯅ ꯃꯇꯩ ꯑꯃ ꯂꯩꯕꯒꯤ ꯃꯀꯣꯛ ꯀꯨꯞꯅꯦꯁꯨ ꯈꯪꯗꯦ ꯃꯁꯤ ꯁꯤꯕꯗ ꯍꯌꯦꯡꯋꯥꯏ ꯃꯀꯣꯛꯁꯦ ꯃꯩ ꯆꯥꯛꯑꯔꯣꯏꯌꯦ ꯑꯇꯣꯝꯕꯤꯗꯨꯅ ꯑꯃꯨꯛ ꯀꯥꯏ ꯆꯠꯈ꯭ꯔꯒꯦꯕ ꯑꯩꯗꯤ ꯄꯦꯜꯂꯕꯅꯤꯗ ꯑꯇꯣꯝꯕꯤ ꯀꯔꯣꯝ ꯆꯠꯈ꯭ꯔꯒꯦ ꯇꯧꯔꯤꯁꯤꯕꯣ ꯑꯩꯕꯣ ꯄꯦꯜꯂꯦ ꯑꯩꯈꯣꯏ ꯏꯃꯨꯡꯗ ꯇꯧꯔꯤꯕꯁꯦ ꯅꯨꯡꯇꯤꯒꯤ ꯅꯣꯡꯃ ꯈꯛꯀꯤ ꯋꯥ ꯅꯠꯇꯦꯕꯁꯦ ꯃꯧꯅꯦꯅ ꯅꯪ ꯃꯆꯤꯅꯦ ꯇꯧꯔꯤꯁꯤꯡꯁꯦꯀꯣ ꯄꯉꯥꯡ ꯉꯥꯡꯁꯤꯜꯂꯛꯑꯅꯤ ꯊꯕꯛ ꯀꯦꯛ ꯆꯠꯅꯤꯡꯗꯦ ꯑꯇꯣꯝꯕꯤ ꯀꯩꯗꯧꯔꯒꯦ ꯏꯆꯦ ꯄꯪꯀꯧꯗ ꯀꯧꯔꯤꯗꯨꯕꯣ ꯏꯔꯨꯖꯕꯒ ꯈꯪꯗꯦ ꯆꯥꯛꯀ ꯊꯣꯡꯗ꯭ꯔꯤꯕ꯭ꯔꯣ ꯍꯥꯏꯁꯤꯕꯣ ꯑꯩꯗꯤ 이루ꯖꯕ ꯂꯣꯏꯕꯗ ꯉꯥꯏꯔꯤꯅ ꯃꯧꯅꯦꯅꯅꯦ ꯁꯤꯁꯨ ꯆꯪꯈ꯭ꯔꯦꯅꯦ ꯊꯕꯛ ꯆꯠꯀꯦ ꯍꯥꯏꯕꯅꯦꯕ ꯃꯧꯅꯦꯅ ꯉꯔꯥꯡ ꯂꯥꯛꯇ ꯉꯥꯏꯔꯤ ꯑꯩ ꯅꯨꯄꯤꯁꯨꯅꯤ ꯂꯣꯛ ꯍꯦꯛ ꯈꯥꯛꯑ ꯊꯥꯕꯨ
오바지 오바지 나 저녁 진지를 가는 신나란 먹이 오바지 바지 나 바지 바바 저거 딩나란 먹이 바지 Kuni nang koto hen balik tak aku. Mi sing sing lagi dari sing nang bu utra ba. Kini si mana ba si so in kapi si. Man be hen ban na kan nom to boy ni mayam je kur kur bi ngi je. Pasa pasa ka pun nang bo. Nang ki ko kap to. Thai ne ne. Nang na pa ba gi makok ta thani ko na su gi ba do. Ning sing hal le ba. Ai karam ka su gi ki. Nang di ka ra mani. O nang na tha gi ba angul pambi do. Yan that la me na mari do. Nang na pa ba gi makok ta thani ko do. Su da na. Tau do. Ai ning sing ya ba ko nang ge ko kap cha kap to. Mi sing ju ari khang ba ni na ne. Nang ge ko kap to ba ning sing ngam ga ni. Pasa pasa ka pu. ai 내 바보도 속는데 속이 나면 이제는 속 Wari san na le mi na ne. Khagi ma la ni am ta kap san no ro. 오바지 Tam na ka pu mi nang bo. 어이 쎄 까땀까빠 오바지 나 먹는 한국 쪽이거든 바지가 피어가 바지 부르면 저번에는 빈질 먹대는 먹듯이 내는 게 아니는 까라이 좀 먹이니 바지 오바지 소라기 씨는 그 나부 동네 두이노 Sora si jo no mo no mai sum ko selakte si jo wam ta na roi si jo wam ta khawdu na roi sum utu bi sa da na sum lishan na ni ba dum ngasi di wa chap chap ngang na da ba ya roi da ba ni dum kana de nu pa ge lei chingai si dam ta wa chap chap ngang na ge moi di akhoi na haiba wa do da dum rai ta ra ga lei do ra ban ta wam chap chap ngang na ge oi je han da bro 따예 si ha wa em san na si Inau to na kai sa kra. 우리 하이버 Mo tombi. Warim ta sana jini. 까이다오라바 Ise baji gi chora che kamai tau je haino. 까이노 까마이 떠세보 Kai no ise baji gi chora che cholo gum je hairo kamai tau je haino bo. 손다바디 야다바니나 손 따레다나 Adu dugi ne paisa nu sa dugi ne koina hainari ji. ꯄꯩꯁꯥꯒꯤ ꯃꯇꯥꯡꯗꯨꯗꯤ ꯑꯩ ꯗꯥꯏ ꯂꯩꯇꯦꯀꯣ Kai no hai ju ise baji gi chora che cholo ro je hairo. Ise na dai lete hai ju ise bo ahan natro. ꯍꯣ ꯕꯥꯖꯤ ꯁꯤꯕ ꯅꯨꯃꯤꯠꯇ ꯌꯥꯝ ꯀꯛꯈꯤꯗꯥꯏꯅꯦ ꯍꯣ ꯕꯥꯖꯤ ꯌꯥꯝ ꯂꯥꯎꯗꯅ ꯈꯣꯡꯗꯅ ꯇꯧꯈꯤꯕꯗꯨꯒꯤ ꯍꯥꯏꯕꯤꯕ Ise ahan na ma oi begine wa do wangang sangang do phana chumna ngangu. Aina ne ithake ahan na som yengdana leibani ahan ma ahan na ma oi begine wa do phajana ngangu angang masagi type ta angang masa mak sumna ti masida wa sabeng hanar kai tho e saudo sa tawja sano. 이따 야할 호이 이따 야이 뭐 라까 너네 카너 Kai no hai sibo ha puthom dai kholam dai na tai han na tai ai man na tai ma nang gi nu pa do nong ta su puthoro oi be ma 아이코이디 루홍바 꾸자드리바냐 시야 부통이야가 레이더들 luhong da ba masida sida pa ba le ngai de atomba ana masida sida pa ba na phanga pa paisa do na tro pa ba di ma khut gi ta long na mul laga na tro logi du ba adu ga sida ꯂꯨꯍꯣꯡꯂꯦꯗꯅꯅꯦ ꯅꯣꯏ ꯈꯛꯇ ꯅꯠꯇꯦ ꯊꯥꯗꯣꯛꯏꯁꯦ ꯑꯩꯈꯣꯏꯗꯒꯤꯁꯨ ꯑꯔꯩ ꯑꯔꯩꯕꯗꯣ ꯊꯥꯡꯇꯣꯛꯇꯅꯅꯤ sida ne wai manga na gum sida ne akhoi gi nupa de ne akhoi ahum na tarak pa rai do adu da dum yar da ne mo ne akhoi na haibita yar da ne na ne akhoi hum khanara singa si khana da ya da ba ni ngasi de ꯑꯩꯒꯤꯗꯤꯅꯦ ꯗꯥꯏ ꯂꯩꯇꯦ ꯍꯥꯏꯈ꯭ꯔꯦꯀꯣ aina harisini iche taba ya ba khara ngango ise mau hanni iche na ne akhodi hai khali bani ꯃꯧ ꯑꯍꯟꯅꯦꯗꯅꯅꯦ ꯂꯣꯏ ꯉꯝꯅꯤ ꯀꯥꯏꯗꯨꯗꯤ ꯍꯥꯏꯔꯛꯑꯅꯨ akhoi june ise mating pam thokpa akhoi pangani ꯅꯪꯒꯤ ꯅꯄꯨꯔꯣꯏꯕꯗꯨꯒꯤꯁꯨ ꯃꯄꯥ ꯈꯪꯉꯦꯗꯅ ꯑꯩꯗꯤꯅꯦ ꯗꯥꯏ ꯂꯩꯇꯦ kari is ichu ngam ore che pu thokpa ꯍꯦꯡꯉꯝꯃꯔꯣꯏ adu oiba taragadi akhoi ju matam amagine kere nang mamni nan ya dum lao ni masibo lao ni mi di kom nage hen baja na de lao ni mi di kom dai gi satra ni ne ꯂꯝ ꯈꯛꯇꯔꯣ ꯑꯩꯁꯨꯅꯦ ꯊꯥꯡ ꯇꯥꯁꯤꯗꯅꯦ ꯅꯞꯊꯕꯤꯅꯕ ꯂꯩꯕ ꯅꯠꯇꯦ lao la sima mai ta bishan ge masi masimo ni masi ba ꯅꯨꯡꯉꯥꯏꯖꯔꯦꯗ ꯍꯧꯖꯤꯛꯇꯤ ꯃꯔꯟ ꯅꯥꯏꯗꯣ ꯂꯥꯛ
ꯂꯥꯛꯑꯕꯅꯤꯅ ꯁꯤꯠꯇ ꯌꯥꯗꯕꯅꯤꯅ ꯁꯤꯠꯂꯦꯗꯣ ꯅꯨꯡꯉꯥꯏꯈ꯭ꯔꯦ ꯑꯩꯈꯣꯏꯗꯤ ꯁꯨꯝ ꯑꯍꯟ ꯁꯥꯕꯤꯁꯤꯡꯁꯤꯅ ꯃꯔꯣꯜ ꯑꯃ ꯂꯧ ꯇꯥꯟꯕ ꯀꯟꯕꯅꯦ ꯁꯤꯅ ꯑꯗꯨꯝ ꯐꯔꯦꯗ ꯑꯩꯈꯣꯏꯗꯤ ꯌꯧꯔꯝꯗꯥꯏꯅ ꯇꯦꯡꯅꯥ ꯃꯥꯟꯕꯤ ꯍꯩꯅꯔꯝꯗꯥꯏ ꯌꯣꯡ ꯃꯥꯟꯕꯤ ꯌꯥꯝ ꯂꯩꯈ꯭ꯔꯦ ꯃꯥꯟꯕ ꯑꯃ ꯂꯩꯕꯤꯍꯧꯔꯣ ꯌꯥꯍꯧ ꯊꯦꯡꯕꯅꯤꯅ ꯍꯧꯖꯤꯛ ꯐꯥꯎ ꯁꯤꯠꯂ ꯂꯩꯍꯧꯔꯣ ꯑꯣ ꯑꯉꯟꯕꯤ ꯏꯆꯦ ꯑꯗꯨꯝ ꯂꯨꯛ ꯍꯥꯕꯤꯔꯨꯔꯣ ꯃꯃꯥꯏꯁꯤꯡꯁꯤꯕꯨ ꯏꯀꯥꯏꯕ ꯈꯪꯗꯕ꯭ꯔꯥ ꯈꯪꯗꯦꯕ ꯀꯩꯝꯇ ꯃꯁꯤꯒꯤ ꯃꯧ ꯑꯇꯣꯝꯕꯤꯁꯤꯗꯤ ꯌꯥꯝꯅ ꯂꯩꯔꯦ ꯃꯁꯤ ꯈꯔ ꯌꯥꯒꯗ꯭ꯔꯥ ꯇꯧꯔꯝꯕꯅꯤ ꯃꯁꯤꯁꯨꯅꯦ ꯃꯆꯤꯟꯁꯦ ꯁꯨꯛꯅꯨꯡ ꯅꯨꯡꯁꯤꯗꯦ ꯃꯣꯏ ꯃꯆꯤꯟ ꯃꯅꯥꯎꯁꯦ ꯁꯨꯛꯅꯨꯡ ꯅꯨꯡꯁꯤ ꯀꯥꯏꯊꯣꯛꯑꯦꯅ ꯁꯛꯇꯥ ꯅꯨꯡꯁꯤꯗꯕꯤꯁꯤꯡꯗꯣ ꯊꯦꯡꯅꯅꯦ ꯈꯟꯕꯗ ꯇꯟꯕꯨ ꯇꯜꯂꯤ ꯀꯩꯅꯣꯝ ꯆꯠꯊꯣꯛꯑꯝꯗꯥꯏꯁꯦ ꯃꯣꯏ ꯎꯅꯦ ꯈꯟꯕꯗꯅꯦ ꯌꯥꯝ ꯇꯜꯂꯦꯕ ꯑꯩꯁꯦ ꯍꯣꯏ ꯃꯁꯤꯔꯦ ꯃꯤ ꯌꯥꯗ꯭ꯔ ꯃꯥꯜꯂꯦ ꯇꯧꯔꯤꯁꯦ ꯀꯩꯗꯧꯔꯒꯦ ꯁꯤꯕꯣ ꯑꯁ ꯀꯩꯗꯧꯔꯤꯅꯣ ꯁꯤꯕꯣ ꯀꯩꯗꯧꯔꯤꯅꯣ ꯈꯣꯡꯁꯦ ꯇꯦꯛꯈ꯭ꯔ ꯃꯥꯜꯂꯦꯅꯦ ꯇꯧꯔꯤꯁꯦ ꯀꯩꯗꯧꯔꯤꯅꯣ ꯁꯤꯕꯣ ꯑꯩ ꯑꯝꯇ ꯆꯤꯡꯈꯠꯂꯨꯁꯦ ꯀꯩꯗꯧꯔꯤꯅꯣ ꯁꯤꯕꯣ ꯑꯁ ꯀꯩꯗꯧꯔꯒꯦ ꯁꯤꯕꯣ ꯑꯁ ꯑꯩꯁꯨ ꯀꯅꯥꯝꯇꯅ ꯍꯧꯒꯠꯄꯤꯔꯔꯣꯏꯗ꯭ꯔꯕ